ꯑꯍꯥꯟꯕꯃꯛꯇꯗ ꯗꯥꯏꯃꯟ ꯔꯦꯗꯤꯑꯣ ꯆꯦꯅꯦꯜ ꯑꯁꯤꯒꯤ ꯀ꯭ꯔꯥꯏꯝ ꯔꯤꯄꯣꯔꯠꯁ ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯗꯥꯏꯃꯟ ꯔꯦꯗꯤꯑꯣꯅ ꯃꯊꯪ ꯃꯊꯪ ꯆꯠꯊꯖꯔꯛꯂꯤꯕ ꯀ꯭ꯔꯥꯏꯝ ꯔꯤꯄꯣꯔꯠꯁꯀꯤ ꯉꯁꯤꯒꯤ ꯇꯥꯡꯀꯛ 140ꯁꯨꯕ ꯇꯥꯡꯀꯛ꯫ ꯅꯨꯡꯁꯤꯕ꯫ ꯅꯨꯡꯁꯤꯕꯗ ꯃꯤꯅꯝꯕ, ꯅꯝꯊꯥꯛ, ꯋꯥꯐꯝ ꯑꯁꯤ ꯃꯤꯌꯥꯝꯅ ꯌꯥꯝꯅ ꯇꯥꯅꯈ꯭ꯔꯦ꯫ ꯑꯗꯨꯕꯨ ꯃꯤꯑꯣꯏ ꯑꯃꯅ ꯇꯧꯊꯣꯔꯛꯄ ꯃꯑꯣꯡ ꯃꯇꯧꯗ ꯏꯟꯈꯠꯂꯛꯂꯤꯕ ꯅꯨꯄꯤ ꯑꯃꯅ ꯀꯔꯤꯃꯠꯇ ꯈꯪꯕ ꯉꯝꯗꯦ꯫ ꯍꯦꯛꯇꯃꯛ ꯊꯥꯖꯒꯜꯂꯤ꯫ ꯅꯨꯄꯥ ꯑꯃꯒꯤ ꯃꯑꯣꯡ ꯃꯇꯧꯗ ꯃꯁꯤ ꯐꯅ ꯍꯩꯁꯤꯡꯕ ꯂꯥꯏꯔꯤꯛ ꯂꯥꯏꯁꯨ ꯇꯝꯕ ꯅꯨꯄꯤ ꯑꯃ ꯑꯣꯏꯔꯕꯁꯨ, ꯈꯪꯕ ꯍꯩꯕ ꯅꯨꯄꯤ ꯑꯃꯗꯁꯨ ꯑꯗꯨꯃꯛ ꯅꯨꯄꯥꯒꯤ ꯇꯧꯊꯣꯔꯛꯄ ꯃꯑꯣꯡ ꯃꯇꯧ ꯈꯔꯅ ꯅꯨꯄꯤꯁꯤꯡꯕꯨ ꯏꯝꯄ꯭ꯔꯦꯁ ꯇꯧꯈꯤꯗꯨꯅ ꯅꯨꯄꯤ ꯑꯃꯕꯨ ꯅꯨꯄꯥ ꯑꯗꯨꯅ ꯂꯥꯏꯅ ꯈꯨꯗꯨꯝ ꯆꯟꯈꯤ꯫ ꯃꯁꯤ 89%ꯗꯤ ꯑꯗꯨꯃꯛ ꯆꯨꯝꯗꯨꯅ ꯂꯩꯔꯤ꯫ ꯅꯨꯄꯤꯗ ꯍꯥꯏꯖꯤꯟꯕ, ꯃꯥꯜꯍꯟꯕ, ꯊꯥꯖꯍꯟꯕ, ꯃꯁꯤꯗ ꯃꯥꯏ ꯄꯥꯛꯇꯨꯅ ꯃꯥꯏꯀꯩ ꯑꯃꯗ ꯄꯨꯗꯨꯅ ꯆꯠꯄꯒꯤ ꯋꯥꯔꯤ ꯊꯧꯗꯣꯛ ꯀꯌꯥ ꯇꯥꯈ꯭ꯔꯦ, ꯇꯥꯔꯤ ꯑꯃꯗꯤ ꯍꯧꯖꯤꯛꯁꯨ ꯊꯣꯛꯂꯤ꯫ ꯑꯗꯨ ꯃꯁꯤꯒꯨꯝꯕꯁꯤ ꯇꯥꯅ ꯇꯥꯅ ꯈꯪꯅ ꯈꯪꯅ ꯑꯗꯨꯃꯛ ꯉꯁꯤꯁꯨ ꯅꯨꯄꯤ ꯀꯌꯥꯕꯨ ꯂꯦꯞꯄ ꯂꯩꯇꯅ ꯃꯤꯅꯝꯕꯤꯔꯤ꯫ ꯃꯁꯤꯃꯛꯅ ꯅꯨꯄꯥ ꯈꯨꯗꯤꯡꯃꯛ ꯅꯝꯊꯥꯛ ꯇꯧꯕꯅꯤ ꯍꯥꯏꯖꯕꯒꯤ ꯋꯥꯐꯝꯗꯤ ꯅꯠꯇꯦ꯫ ꯊꯃꯣꯏ ꯁꯦꯡꯕ ꯅꯨꯄꯥ ꯀꯌꯥ ꯂꯩꯇꯕꯗꯤ ꯅꯠꯇꯦ꯫ ꯑꯗꯨꯕꯨ ꯄꯟꯖꯔꯤꯕ ꯋꯥꯐꯝ ꯑꯁꯤꯗꯤ ꯅꯨꯄꯤꯁꯤꯡꯅ ꯑꯁꯤꯒꯨꯝꯕ ꯊꯧꯗꯣꯛ ꯀꯌꯥ ꯑꯁꯤꯗ ꯀꯌꯥ ꯑꯃꯁꯨ ꯃꯥꯌꯣꯛꯅꯗꯕꯗꯤ ꯅꯠꯇꯦ꯫ ꯆꯦꯛꯁꯤꯟꯕꯤꯌꯨ, ꯊꯣꯛꯇꯅꯕ ꯍꯣꯠꯅꯕꯤꯌꯨ꯫ ꯍꯦꯛꯇꯃꯛ ꯊꯥꯖꯒꯟꯕꯒꯤ ꯃꯍꯨꯠꯇ ꯈꯔ ꯀꯨꯞꯅ ꯅꯩꯅꯕꯤꯌꯨ ꯈꯣꯡꯊꯥꯡ ꯈꯨꯗꯤꯡꯃꯛꯇ꯫ ꯏꯟꯇꯔꯅꯦꯠ ꯑꯐꯕ ꯍꯤꯔꯝ ꯀꯌꯥꯒꯤ ꯉꯁꯤꯒꯤ ꯆꯥꯎꯈꯠꯂꯕ ꯃꯇꯝ ꯑꯁꯤꯒꯤ ꯈꯨꯠꯂꯥꯏ ꯑꯃꯅꯤ꯫ ꯏꯟꯇꯔꯅꯦꯠꯇꯒꯤ ꯁꯣꯁꯤꯌꯦꯜ ꯅꯦꯠꯋꯥꯔꯛ ꯊꯣꯔꯛꯄꯗꯒꯤ ꯄꯥꯈꯪ ꯂꯩꯁꯥꯒꯤ ꯄꯨꯟꯁꯤꯗ ꯀꯥꯟꯅꯕ ꯀꯌꯥ ꯄꯤꯔꯕꯁꯨ ꯑꯃꯥꯡꯕ ꯀꯌꯥ ꯂꯩꯇꯕ ꯅꯠꯇꯦ꯫ ꯐꯦꯛ ꯑꯦꯀꯥꯎꯟꯠ ꯀꯌꯥ ꯍꯥꯡꯗꯨꯅ IAS ꯑꯣꯐꯤꯁꯥꯔꯅꯤ, IPSꯅꯤ, SI ꯑꯣꯏꯕꯅꯤ, ꯁ꯭ꯀꯨꯜꯒꯤ ꯑꯣꯖꯥ ꯑꯣꯏ, ꯅꯦꯚꯤ ꯑꯣꯐꯤꯁꯥꯔꯅꯤ ꯍꯦꯛꯇꯃꯛ ꯍꯥꯏꯖꯤꯜꯂꯒ ꯅꯨꯄꯤ ꯑꯃꯅ ꯑꯁꯨꯛ ꯊꯨꯅ ꯊꯥꯖꯒꯟꯕ ꯑꯁꯤ ꯑꯁꯦꯡꯕ ꯈꯪꯅꯕ ꯍꯣꯠꯅꯕꯤꯕꯗ ꯀꯔꯤ ꯑꯀꯥꯏꯕ ꯂꯩꯕꯒꯦ? ꯅꯨꯄꯥ ꯑꯃꯅ ꯅꯨꯡꯁꯤ ꯍꯦꯛꯇ ꯍꯥꯏꯔꯒ ꯅꯨꯄꯥ ꯑꯗꯨꯒꯤ ꯍꯧꯈꯤꯕ ꯅꯠꯇ꯭ꯔꯒ ꯍꯧꯖꯤꯛ ꯑꯣꯏꯔꯤꯕ ꯐꯤꯕꯝ ꯑꯗꯨ ꯈꯪꯗꯣꯛꯄꯗ ꯅꯨꯄꯤ ꯑꯗꯨꯗ ꯀꯌꯥꯝ ꯀꯥꯏꯕ ꯂꯩꯕꯒꯦ? ꯑꯁꯤꯒꯨꯝꯕ ꯊꯧꯗꯣꯛꯁꯤꯡ ꯑꯃ ꯊꯣꯔꯛꯄ ꯃꯇꯝꯗ ꯃꯃꯥꯟꯅꯕꯤꯁꯤꯡꯗ ꯁꯤꯌꯔ ꯇꯧꯕ, ꯏꯃꯨꯡ ꯃꯅꯨꯡꯗ ꯈꯪꯍꯟꯕ, ꯅꯨꯄꯤ ꯑꯃꯅ ꯅꯨꯄꯤ ꯑꯃꯗ ꯑꯗꯨꯃꯛ ꯈꯪꯍꯟꯕ ꯀꯔꯤ ꯑꯀꯥꯏꯕ ꯂꯩꯕꯒꯦ? ꯅꯨꯄꯤ ꯑꯗꯨꯅ ꯃꯍꯥꯛꯅ ꯂꯣꯠꯅꯕ ꯍꯣꯠꯅꯔꯤꯕ ꯑꯁꯤꯒꯨꯝꯕ ꯑꯁꯤꯅ ꯅꯝꯊꯥꯛ ꯇꯧꯒꯗꯧꯔꯤꯕ ꯅꯨꯄꯥ ꯑꯗꯨꯗ ꯍꯦꯟꯅ ꯃꯊꯧ ꯍꯥꯞꯄ ꯊꯧꯗꯣꯛ ꯑꯃꯗꯤ ꯑꯣꯏꯒꯗꯧꯔꯤꯕꯅꯤ꯫ ꯃꯁꯤꯁꯨ ꯀꯥꯎꯕꯤꯒꯅꯨ꯫ ꯍꯧꯖꯤꯛꯇꯤ ꯍꯦꯟꯅꯁꯨ ꯂꯥꯏꯈ꯭ꯔꯦ꯫ ꯊꯣꯛꯈꯤꯕꯅ ꯊꯣꯛꯈ꯭ꯔꯕꯁꯨ ꯊꯣꯛꯇ꯭ꯔꯤꯕꯁꯤꯡꯅ ꯃꯤꯀꯨꯞ ꯅꯥꯍꯨꯝ ꯁꯤꯡꯅ ꯂꯩꯕꯗ ꯅꯨꯄꯤ ꯑꯗꯨꯗ ꯀꯔꯤ ꯃꯥꯡꯖꯒꯗꯧꯔꯤꯕꯒꯦ? ꯍꯥꯏꯅꯩ, ꯅꯨꯡꯁꯤꯕꯗꯤ ꯅꯨꯄꯤ ꯑꯗꯨꯒꯤ ꯅꯨꯡꯁꯤꯕꯕꯨ ꯈꯨꯗꯨꯝ ꯆꯟꯗ꯭ꯔꯤꯉꯩ ꯅꯨꯡꯁꯤꯕ ꯑꯗꯨꯒꯤ ꯃꯒꯨꯟ ꯑꯗꯨꯛꯀꯤ ꯃꯇꯤꯛ ꯌꯥꯝꯃꯤ꯫ ꯑꯗꯨꯕꯨ ꯂꯥꯏꯅ ꯅꯨꯄꯥ ꯑꯗꯨꯅ ꯈꯨꯗꯨꯝ ꯆꯟꯈ꯭ꯔꯕꯗꯤ ꯅꯨꯄꯤ ꯑꯃꯗꯤ ꯅꯨꯄꯥ ꯑꯗꯨꯒꯤ ꯂꯩꯅꯔꯤꯕ ꯅꯨꯡꯁꯤ ꯃꯔꯤ ꯑꯗꯨꯗ ꯆꯥꯡ ꯑꯗꯨꯃꯛ ꯍꯟꯊꯔꯛꯏ꯫ ꯃꯁꯤꯗꯤ ꯑꯩꯅ ꯍꯥꯏꯖꯕ ꯅꯠꯆꯗꯦ, ꯊꯕꯛꯅ ꯁꯥꯈꯤꯅꯤ꯫ ꯎꯠꯂꯤꯕꯁꯤꯡ ꯑꯗꯨꯅ ꯈꯪꯕꯤꯔꯕ ꯉꯥꯛꯇꯅꯤ, ꯇꯥꯕꯤꯔꯕ ꯉꯥꯛꯇꯅꯤ꯫ ꯁꯣꯏꯗꯅꯁꯨ ꯈꯪꯕꯤꯔꯛꯀꯅꯤ, ꯈꯪꯗꯕꯁꯤꯡꯅꯁꯨ꯫ ꯑꯗꯨꯕꯨ ꯂꯩꯇꯕ ꯅꯠꯇꯦ ꯅꯨꯄꯥꯁꯤꯡꯗꯁꯨ꯫ ꯃꯍꯥꯛꯀꯤ ꯅꯨꯡꯁꯤꯕ ꯑꯗꯨꯅ ꯑꯃꯕꯨ ꯑꯣꯏꯔꯕꯁꯨ, ꯑꯃꯕꯨ ꯑꯣꯏꯔꯕꯁꯨ, ꯂꯦꯞꯈꯤꯕ ꯈꯣꯡꯐꯝ ꯑꯗꯨꯗꯒꯤ, ꯃꯍꯥꯛꯀꯤ ꯅꯨꯡꯁꯤꯖꯕ ꯑꯗꯨꯗꯒꯤ ꯃꯤꯀꯨꯞ ꯑꯃꯠꯇ ꯍꯣꯡꯗꯕ, ꯃꯤꯀꯨꯞ ꯈꯨꯗꯤꯡ ꯈꯝꯕꯟꯖꯕ, ꯃꯗꯨꯅ ꯃꯔꯝ ꯑꯣꯏꯔꯒ ꯅꯨꯡꯁꯤꯕ ꯑꯗꯨꯕꯨ ꯈꯝꯕꯟꯕꯗꯒꯤ ꯃꯍꯥꯛꯀꯤ ꯃꯄꯨꯟꯁꯤ ꯂꯣꯏꯁꯤꯟꯈꯤꯕꯒꯤ ꯊꯧꯗꯣꯛ ꯀꯌꯥꯁꯨ ꯂꯩꯇꯕ ꯅꯠꯇꯦ꯫ ꯑꯐꯕ ꯐꯠꯇꯕ ꯍꯥꯏꯕꯗꯨꯗꯤ ꯃꯤꯌꯥꯝꯗ ꯁꯤꯟꯅꯖꯔꯦ, ꯄꯨꯝꯅꯃꯛ ꯈꯪꯂꯕ ꯉꯥꯛꯇꯅꯤ꯫ ꯃꯤꯌꯥꯝ ꯍꯥꯏꯕꯁꯤꯗꯤ ꯏꯁꯣꯔꯒꯨꯝꯕꯅꯤ꯫ ꯇꯥꯁꯦꯟꯕꯤꯌꯨ, ꯈꯪꯖꯤꯟꯕꯤꯌꯨ, ꯈꯪꯗꯕꯁꯤꯡꯅ ꯂꯧꯁꯤꯟꯕꯤꯌꯨ, ꯑꯐꯕꯗꯃꯛ, ꯐꯠꯇꯕꯗꯤ ꯅꯥꯀꯟꯗ ꯊꯝꯕꯤꯌꯨ꯫ ꯃꯨꯝꯕꯥꯏꯗ ꯊꯣꯛꯈꯤꯕ ꯑꯁꯦꯡꯕ ꯊꯧꯗꯣꯛ ꯑꯃꯈꯛꯅꯤ꯫ ꯃꯐꯝ ꯑꯁꯤꯗ ꯁꯇꯤꯁ ꯑꯃꯗꯤ ꯃꯧꯁꯃꯤ, ꯃꯈꯣꯏ ꯑꯅꯤꯒꯤ ꯅꯨꯡꯁꯤ ꯋꯥꯔꯤꯅꯤ꯫ ꯋꯥꯔꯤ ꯑꯁꯤꯗ ꯀꯔꯤ ꯊꯣꯛꯈꯤꯕ ꯇꯥꯃꯤꯟꯅꯁꯤ꯫ ꯁꯇꯤꯁꯅ ꯃꯧꯁꯃꯤꯗ ꯀꯣꯜ ꯇꯧꯔꯛꯈꯤ꯫ "ꯃꯧꯁꯃꯤ, ꯅꯪ ꯑꯩꯕꯨ ꯅꯨꯡꯁꯤꯗ꯭ꯔꯕ꯭ꯔꯥ? ꯑꯩꯕꯨ ꯀꯔꯤꯒꯤ ꯅꯪꯅ ꯊꯥꯖꯕꯤꯗ꯭ꯔꯤꯕꯅꯣ?" "ꯁꯇꯤꯁ, ꯑꯗꯨꯒꯤ ꯃꯇꯝꯗꯣ ꯌꯥꯝꯅ ꯍꯦꯟꯈ꯭ꯔꯦ꯫ ꯑꯩꯒꯤ ꯏꯃꯨꯡ ꯃꯅꯨꯡꯅ ꯅꯪꯒꯤ ꯃꯔꯝꯁꯤꯡꯗꯣ ꯂꯣꯏꯅ ꯈꯪꯂꯦ꯫ ꯃꯧꯁꯃꯤ, ꯃꯗꯨ ꯑꯔꯥꯟꯕ ꯉꯥꯛꯇꯅꯤ꯫ ꯑꯩꯕꯨ ꯑꯃꯨꯛꯇ ꯊꯥꯖꯕꯤꯌꯨ, ꯄ꯭ꯂꯤꯖ꯫" "ꯃꯧꯁꯃꯤ꯫" "ꯅꯠꯇꯦ, ꯁꯇꯤꯁ, ꯃꯗꯨ ꯑꯁꯦꯡꯕꯅꯤ꯫ ꯑꯩꯒ ꯅꯪꯒ ꯋꯥ ꯉꯥꯡꯅꯕ ꯑꯩ ꯃꯈꯥ ꯇꯥꯅ ꯄꯥꯝꯗ꯭ꯔꯦ꯫ ꯄ꯭ꯂꯤꯖ, ꯄ꯭ꯂꯤꯖ, ꯃꯧꯁꯃꯤ, ꯁꯨꯞꯅꯇꯪꯒꯤ ꯃꯤꯅꯤꯠ 10꯫ ꯑꯩ ꯅꯪꯒꯤ ꯅꯐꯝꯗ ꯄꯨꯝꯅꯃꯛ ꯁꯦꯡꯗꯣꯛꯆꯒꯦ꯫ ꯑꯗꯨꯒ ꯅꯪꯅ ꯃꯗꯨꯗ ꯌꯥꯗ꯭ꯔꯕꯗꯤ ꯅꯪꯒꯤ ꯑꯄꯥꯝꯕꯗꯣ, ꯅꯪꯅ ꯑꯄꯥꯝꯕꯗꯣ ꯇꯧꯈꯣ, ꯄ꯭ꯂꯤꯖ꯫ ꯅꯪ ꯑꯩꯒ ꯑꯃꯨꯛꯇ ꯎꯅꯁꯦ꯫ ꯃꯧꯁꯃꯤ, ꯄ꯭ꯂꯤꯖ꯫" "ꯍꯧꯖꯤꯛ ꯊꯥꯖꯕ ꯊꯥꯖꯗꯕ ꯃꯗꯨꯒꯤ ꯀꯥꯟꯅꯕ ꯀꯔꯤꯁꯨ ꯂꯩꯇ꯭ꯔꯦ, ꯁꯇꯤꯁ꯫ ꯁꯣ, ꯄ꯭ꯂꯤꯖ, ꯑꯩꯉꯣꯟꯗ ꯑꯃꯨꯛ ꯍꯟꯅ ꯐꯣꯟ ꯇꯧꯕꯤꯔꯛꯀꯅꯨ꯫" "ꯃꯧꯁꯃꯤ, ꯄ꯭ꯂꯤꯖ, ꯅꯪ ꯁꯣꯏꯗꯅ ꯂꯥꯛꯄꯤꯌꯨ꯫ ꯁꯨꯞꯅꯇꯪꯒꯤ ꯃꯤꯅꯤꯠ 10꯫ ꯑꯩ ꯉꯥꯏꯔꯝꯒꯦ ꯃꯍꯧꯁꯥꯒꯤ ꯃꯐꯝ ꯑꯗꯨꯗ꯫ ꯑꯗꯨꯒ ꯃꯧꯁꯃꯤ, ꯀꯔꯤꯒꯨꯝꯕ ꯅꯪꯅ ꯉꯁꯤ ꯃꯐꯝ ꯑꯗꯨꯗ ꯂꯥꯛꯇ꯭ꯔꯕ, ꯑꯩ ꯁꯣꯏꯗꯅ ꯁꯤꯒꯅꯤ꯫" ꯑꯁꯨꯝꯅ ꯁꯇꯤꯁꯅ ꯃꯧꯁꯃꯤꯗ ꯍꯥꯏꯔꯝꯃꯤ꯫ ꯃꯧꯁꯃꯤ ꯑꯃꯗꯤ ꯁꯇꯤꯁ ꯍꯣꯇꯦꯜ ꯑꯃꯗ ꯎꯅꯔꯝꯃꯤ꯫ ꯑꯗꯨꯕꯨ ꯍꯣꯇꯦꯜ ꯑꯗꯨꯒꯤ ꯀꯥ ꯑꯗꯨꯒꯤ ꯐꯃꯨꯡꯗ ꯃꯧꯁꯃꯤꯒꯤ ꯃꯀꯣꯛꯇ ꯅꯣꯡꯃꯩ ꯃꯔꯨ ꯑꯃ, ꯉꯛꯁꯝꯗ ꯅꯣꯡꯃꯩ ꯃꯔꯨ ꯑꯃ ꯃꯣꯟꯅ ꯅꯝꯁꯤꯜꯂꯕ ꯃꯇꯨꯡꯗ, ꯃꯣꯟ ꯑꯗꯨꯒꯤ ꯃꯊꯛꯇꯒꯤ ꯀꯥꯞꯂꯝꯕꯒꯤ ꯃꯑꯣꯡꯗ ꯁꯤꯗꯨꯅ ꯍꯣꯇꯦꯜ ꯑꯗꯨꯒꯤ ꯐꯃꯨꯡꯗ ꯂꯩꯔꯝꯈꯤ꯫ ꯃꯣꯁꯃꯤ ꯁꯇꯤꯁꯅ ꯍꯥꯠꯂꯤꯕ꯭ꯔꯥ? ꯀꯅꯥꯅ ꯍꯥꯠꯂꯤꯕꯅꯣ? ꯃꯤꯍꯥꯠꯄ ꯁꯇꯤꯁ ꯀꯗꯥꯏꯗ ꯂꯩꯈ꯭ꯔꯦ? ꯈꯕꯔꯗ ꯃꯣꯁꯃꯤꯒꯤ ꯐꯣꯇꯣꯅ ꯑꯌꯨꯛ ꯑꯉꯟꯕꯗ ꯄꯨꯝꯆꯥꯏ ꯆꯥꯏꯈꯤ꯫ ꯃꯣꯁꯃꯤ IT company ꯑꯃꯗ ꯑꯦꯁꯤꯁꯇꯦꯟ ꯏꯟꯖꯤꯅꯤꯌꯥꯔ ꯑꯣꯏꯅ ꯊꯕꯛ ꯇꯧꯕꯤ, ꯂꯥꯏꯔꯤꯛ ꯂꯥꯏꯁꯨ ꯍꯩꯔꯕꯤ ꯅꯨꯄꯤ ꯑꯃꯈꯛ꯫ ꯃꯇꯧ ꯀꯔꯝꯅ ꯃꯍꯥꯛꯅ ꯁꯇꯤꯁꯄꯨ ꯊꯥꯖꯔꯤꯕ? ꯑꯗꯨꯛ ꯋꯥꯡꯅ ꯃꯍꯩ ꯃꯁꯤꯡ ꯇꯝꯂꯒ ꯅꯨꯄꯥ ꯑꯃꯕꯨ ꯀꯔꯤꯒꯤ ꯑꯁꯦꯡꯕ ꯃꯔꯝ ꯃꯍꯥꯛꯅ ꯈꯪꯕ ꯉꯝꯗ꯭ꯔꯤꯕ? ꯃꯁꯤꯕꯨ ꯅꯨꯄꯤ ꯑꯣꯏꯕꯒꯤ ꯑꯄꯪꯕ ꯊꯃꯣꯏ ꯄꯥꯟꯕꯒꯤꯅꯤ ꯍꯥꯏꯒꯗꯧꯔꯤꯕ꯭ꯔꯥ? ꯅꯠꯇ꯭ꯔꯒ ꯆꯦꯛꯁꯤꯟꯗꯕꯗꯒꯤꯅꯤ ꯍꯥꯏꯒꯗꯧꯔꯤꯕ꯭ꯔꯥ? ꯄꯨꯂꯤꯁꯅ ꯑꯁꯤꯕꯒꯤ ꯃꯅꯥꯛꯇ ꯂꯥꯛꯈꯤ, ꯀꯨꯞꯅ ꯌꯦꯡꯁꯤꯟꯈꯤ꯫ ꯄꯨꯂꯤꯁꯅ ꯍꯥꯏꯈꯤ, "ꯁꯤꯟꯗꯦ, ꯑꯁꯤꯕꯁꯤ ꯄꯣꯁꯃꯣꯔꯇꯦꯝꯒꯤꯗꯃꯛꯇ ꯊꯥꯈꯣ꯫ ꯑꯗꯨꯒ ꯃꯐꯝꯁꯤꯗ ꯂꯩꯔꯤꯕ ꯆꯤꯡꯅꯕ ꯄꯣꯠ ꯆꯩꯁꯤꯡꯁꯦ ꯌꯦꯡꯉꯣ, ꯂꯣꯏꯅꯃꯛ ꯐꯤꯡꯒꯔ ꯄ꯭ꯔꯤꯟꯠ ꯀꯥꯏꯗꯣ ꯂꯣꯏ ꯌꯦꯡꯉꯣ, ꯑꯦꯛꯁꯄꯥꯔꯠ ꯀꯧꯔꯣ꯫ ꯑꯗꯨꯒ ꯍꯣꯇꯦꯜ ꯃꯦꯅꯦꯖꯔ ꯀꯧꯔꯣ꯫" "ꯁꯥꯔ, ꯁꯤꯗ ꯂꯩꯖꯔꯦ꯫" "ꯃꯦꯅꯦꯖꯔ, ꯊꯧꯗꯣꯛꯁꯦ ꯀꯃꯥꯏꯅ ꯈꯪꯉꯛꯄꯅꯣ?" "ꯁꯥꯔ, ꯏꯟꯇꯔꯀꯣꯝꯒꯤ ꯐꯣꯟꯗ ꯃꯈꯣꯏ ꯊꯣꯡ ꯍꯥꯡꯃꯟꯗꯕꯗꯒꯤ ꯐꯣꯟ ꯇꯧꯕꯅꯦ꯫ ꯃꯣꯏ ꯉꯁꯤ ꯆꯦꯛ ꯑꯥꯎꯠ ꯇꯧꯒꯗꯕꯅꯤ꯫ ꯐꯣꯟ ꯄꯥꯏꯃꯟꯗꯕꯗꯒꯤ ꯑꯩꯈꯣꯏꯅ ꯗꯨꯄ꯭ꯂꯤꯀꯦꯠ ꯁꯣ ꯑꯃꯅ ꯊꯣꯡ ꯍꯥꯡꯗꯣꯛꯑꯒ ꯌꯦꯡꯕꯗ ꯑꯁꯤꯕꯁꯦ ꯂꯩꯔꯝꯕꯅꯤ, ꯁꯥꯔ꯫" "ꯃꯦꯅꯦꯖꯔ, ꯅꯨꯄꯤꯁꯦ ꯃꯊꯟꯇ ꯂꯥꯛꯄ꯭ꯔꯥ ꯅꯠꯇ꯭ꯔꯒ ꯀꯅꯥꯒ ꯂꯥꯛꯄꯅꯣ?" "ꯁꯥꯔ, ꯃꯁꯤ ꯅꯨꯄꯥ ꯑꯃꯒ ꯌꯥꯎꯔꯛꯄꯒꯨꯝ ꯇꯧꯏ, ꯁꯥꯔ꯫" "ꯍꯣꯇꯦꯜꯗ ꯂꯥꯛꯄꯗ ꯀꯔꯤ ꯃꯃꯤꯡ ꯄꯥꯟꯒꯦ ꯅꯣꯏ ꯆꯦꯗ ꯌꯦꯡꯉꯨ꯫ ꯅꯣꯏ ꯔꯦꯖꯤꯁꯇꯔꯗꯨꯗ ꯌꯦꯡꯉꯨꯅꯦ꯫" "ꯁꯤ ꯂꯩꯖꯔꯦ, ꯁꯥꯔ꯫ ꯃꯤꯁꯇꯔ ꯑꯦꯟ ꯃꯤꯁꯦꯁ ꯊꯥꯀꯨꯔ, ꯀꯣꯜꯀꯇꯥ꯫" "ꯁꯤꯗꯤ ꯗꯤꯇꯦꯜꯁ ꯌꯥꯎꯗꯦꯅꯦ꯫ ꯑꯦꯗ꯭ꯔꯦꯁ ꯑꯃꯗꯤ ꯗꯣꯀꯨꯃꯦꯟꯠꯇꯤ?" "ꯁꯣꯔꯤ, ꯁꯥꯔ꯫ ꯃꯈꯣꯏ ꯑꯅꯤ ꯇꯁꯦꯡꯅ ꯃꯇꯩ ꯃꯅꯥꯎ ꯃꯥꯟꯃꯟꯈꯤꯕꯗꯨꯗ ꯗꯤꯇꯦꯜꯁꯇꯤ ꯂꯧꯖꯍꯧꯗ꯭ꯔꯦ꯫" "ꯋꯥꯠ? ꯀꯔꯤ? ꯍꯣꯇꯦꯜ ꯑꯃꯗ ꯃꯤ ꯆꯪꯉꯕꯗꯤ ꯗꯣꯀꯨꯃꯦꯟꯠ ꯂꯧꯒꯗꯕꯅꯤꯅꯦ꯫ Voter card, driving licence, Aadhaar card, ꯃꯌꯥꯝꯁꯦ ꯃꯅꯨꯡꯗ ꯂꯧꯒꯗꯕꯅꯦ ꯍꯥꯏꯕꯁꯤ ꯅꯣꯏ ꯍꯣꯇꯦꯜ ꯍꯥꯡꯕ ꯅꯣꯏ ꯈꯪꯗ꯭ꯔꯕꯣ? ꯑꯗꯨ ꯌꯥꯕ꯭ꯔꯕ? ꯅꯈꯣꯏꯅ ꯆꯦꯛꯁꯤꯟꯕ ꯋꯥꯠꯄꯗꯒꯤ ꯑꯁꯤꯒꯨꯝꯕ ꯀ꯭ꯔꯥꯏꯝ ꯑꯃ ꯊꯣꯛꯄ ꯃꯇꯝꯗ ꯃꯤꯍꯥꯠꯄ ꯑꯗꯨꯅ ꯈꯨꯗꯣꯡꯆꯥꯕ ꯂꯧꯏ ꯍꯥꯏꯕꯁꯤ ꯅꯈꯣꯏ ꯈꯪꯗ꯭ꯔꯣ? ꯃꯗꯨ ꯈꯪꯗ꯭ꯔꯤꯕ ꯀꯩꯒꯤꯅꯣ?" "ꯁꯣꯔꯤ, ꯁꯥꯔ꯫ ꯃꯇꯨꯡꯗꯗꯤ ꯃꯁꯤ ꯊꯣꯛꯍꯜꯂꯔꯣꯏ꯫" ꯇꯥꯟꯖꯥ ꯑꯗꯨꯗ ꯄꯨꯂꯤꯁ ꯑꯃꯅ ꯍꯥꯏꯔꯛꯈꯤ, "ꯁꯥꯔ, ꯅꯨꯄꯤꯁꯤꯒꯤ ꯑꯦꯗ꯭ꯔꯦꯁꯇꯤ ꯈꯪꯂꯦ, ꯁꯥꯔ꯫ ꯑꯗꯨꯒ ꯃꯍꯥꯛꯀ ꯊꯕꯛ ꯇꯧꯃꯤꯟꯅꯕꯤ ꯃꯃꯥꯟꯅꯕꯤ ꯑꯃꯁꯨ ꯑꯩꯈꯣꯏꯅ ꯐꯣꯟ ꯇꯧꯔꯦ꯫ ꯃꯐꯝꯁꯤꯗ ꯊꯨꯅ ꯂꯥꯛꯑꯅꯤ ꯍꯥꯏꯔꯦ, ꯁꯥꯔ꯫" ꯃꯨꯝꯕꯥꯏꯗ ꯂꯩꯕ ꯅꯨꯄꯤ ꯑꯌꯥꯝꯕ ꯃꯃꯥꯟꯅꯕꯤ ꯃꯃꯥꯟꯅꯕꯁꯤꯡ ꯄꯨꯜꯂꯒ ꯐ꯭ꯂꯦꯠ ꯁꯤꯌꯔ ꯇꯧꯔꯒ ꯂꯩꯕꯒꯤ ꯆꯠꯅꯕꯤ ꯑꯃꯈꯛ ꯂꯩ꯫ ꯑꯁꯨꯝꯅ ꯃꯣꯁꯃꯤꯁꯨ ꯍꯥꯏꯔꯤꯕꯤ ꯂꯥꯛꯂꯤꯕꯤ ꯃꯃꯥꯟꯅꯕꯤ ꯑꯁꯤꯁꯨ IT company ꯑꯗꯨꯗ ꯊꯕꯛ ꯇꯧꯃꯤꯟꯅꯕꯤ ꯃꯃꯥꯟꯅꯕꯤ ꯈꯔꯒ ꯄꯨꯜꯂꯒ ꯐ꯭ꯂꯦꯠ ꯁꯤꯌꯔ ꯇꯧꯔꯒ ꯂꯩꯕꯒꯤ ꯊꯕꯛ ꯇꯧꯏ ꯍꯥꯏꯕꯁꯤ ꯃꯈꯣꯏꯅ ꯈꯪꯈꯤ꯫ ꯑꯃꯗꯤ ꯃꯃꯥꯟꯅꯕꯤꯗꯨꯗ ꯄꯨꯂꯤꯁꯅ ꯍꯪꯈꯤ, "ꯅꯪꯒꯤ ꯅꯃꯥꯟꯅꯕꯤꯁꯤꯕꯨ ꯊꯥꯀꯨꯔ ꯀꯧꯕ ꯑꯃꯒ ꯃꯐꯝꯁꯤꯗ ꯂꯥꯛꯄꯅꯤ ꯍꯥꯏ꯫ ꯅꯪ ꯊꯥꯀꯨꯔꯁꯤ ꯈꯪꯕ꯭ꯔꯣ?" "ꯏꯟꯁꯄꯦꯛꯇꯔ, ꯊꯥꯀꯨꯔꯗꯤ ꯀꯅꯥꯅꯣ ꯈꯪꯗꯦ꯫ ꯅꯉꯣꯟꯗ ꯅꯣꯡꯃꯇ ꯊꯥꯀꯨꯔꯒꯤ ꯃꯔꯝꯗ ꯋꯥꯔꯤ ꯁꯥꯗꯕ꯭ꯔꯥꯅꯦ?" "ꯅꯣ, ꯅꯣ, ꯁꯥꯔ꯫ ꯊꯥꯀꯨꯔꯗꯤ ꯈꯪꯗꯦ ꯁꯦꯡꯅ꯫" "ꯅꯣꯏ ꯅꯨꯄꯤꯁꯤꯡꯗꯤ ꯋꯥꯔꯤ ꯋꯥꯇꯥꯏꯁꯤ ꯌꯥꯝꯅ ꯁꯤꯌꯥꯔ ꯇꯧꯏ ꯍꯥꯏꯅꯗꯥꯏꯅꯦ? ꯑꯗꯨꯒ ꯃꯥꯅ ꯅꯈꯣꯏꯗ ꯁꯤꯌꯥꯔ ꯇꯧꯗ꯭ꯔꯤꯕꯁꯤ ꯀꯔꯤ ꯃꯔꯝꯒꯤꯅꯣ?" "ꯃꯣꯁꯃꯤꯗꯤ ꯑꯗꯨꯒꯨꯝꯕ ꯅꯨꯄꯤ ꯑꯃ ꯅꯠꯇꯦ꯫ ꯃꯍꯥꯛꯇꯤ ꯀꯅꯥꯃꯠꯇꯒꯤ ꯋꯥꯔꯤ ꯁꯥꯗꯦ꯫ ꯑꯗꯨꯕꯨ ꯔꯣꯅꯛ ꯀꯧꯕ ꯑꯃꯗꯤ ꯃꯍꯥꯛꯅ ꯍꯦꯛ ꯍꯦꯛ ꯋꯥꯔꯤ ꯁꯥꯏ꯫" "ꯀꯅꯥꯅꯣ ꯔꯣꯅꯛ ꯍꯥꯏꯗꯤ?" "ꯁꯥꯔ, ꯃꯈꯣꯏꯒꯤ ꯀꯖꯟ ꯕ꯭ꯔꯗꯔꯅꯤ꯫" "ꯑꯣ, ꯑꯗꯨꯗꯤ ꯅꯉꯣꯟꯗ ꯔꯣꯅꯛꯀꯤ ꯑꯦꯗ꯭ꯔꯦꯁ ꯌꯥꯎꯕ꯭ꯔꯣ?" "ꯁꯥꯔ, ꯂꯩꯖꯩ꯫" ꯃꯁꯤꯒꯤ ꯃꯇꯨꯡꯗ ꯔꯣꯅꯛ ꯄꯨꯂꯤꯁꯅ ꯄꯥꯎ ꯐꯥꯎꯈꯤ ꯑꯃꯗꯤ ꯃꯐꯝ ꯑꯗꯨꯗ ꯔꯣꯅꯛ ꯀꯧꯈꯤ꯫ ꯑꯁꯤꯕ ꯃꯆꯟꯅꯨꯄꯤ ꯃꯣꯁꯃꯤ ꯎꯕꯗ ꯀꯖꯟ ꯕ꯭ꯔꯗꯔ ꯔꯣꯅꯛ ꯀꯞꯂꯝꯃꯤ ꯑꯃꯗꯤ ꯄꯨꯂꯤꯁꯅ ꯃꯉꯣꯟꯗ ꯋꯥ ꯍꯪꯂꯝꯃꯤ꯫ "ꯃꯐꯝ ꯑꯁꯤꯗ ꯂꯥꯛꯑꯝꯕ ꯊꯥꯀꯨꯔ ꯍꯥꯏꯁꯤ ꯅꯪ ꯈꯪꯕ꯭ꯔꯣ?" "ꯁꯥꯔ, ꯑꯩ ꯊꯥꯀꯨꯔ ꯍꯥꯏꯕꯗꯨꯗꯤ ꯈꯪꯗꯦ꯫ ꯑꯗꯨꯕꯨ ꯃꯐꯝ ꯑꯁꯤꯗ ꯂꯥꯛꯂꯤꯕꯁꯤ ꯁꯣꯏꯗꯅꯃꯛꯀꯤ ꯁꯇꯤꯁ ꯍꯥꯏꯕꯗꯨ ꯑꯣꯏꯔꯝꯒꯅꯤ꯫" "ꯁꯇꯤꯁ ꯍꯥꯏꯕꯗꯤ?" "ꯑꯩꯁꯨ ꯈꯪꯗꯦ꯫ ꯃꯥꯒꯤ ꯁꯣꯁꯤꯌꯦꯜ ꯃꯦꯗꯤꯌꯥ ꯑꯣꯔꯀꯨꯠꯇ ꯑꯩꯅ ꯄꯥꯕꯗꯒꯤ ꯁꯇꯤꯁꯁꯦ ꯑꯩꯅ ꯈꯪꯂꯛꯈꯤꯕꯅꯤ꯫ ꯑꯩꯅ ꯅꯣꯡꯃ ꯃꯣꯁꯃꯤꯗ ꯀꯣꯜ ꯇꯧꯗꯨꯅ ꯃꯗꯨꯒꯤ ꯋꯥꯐꯝꯗꯣ ꯑꯩꯅ ꯍꯪꯈꯤ, ꯁꯥꯔ꯫" "ꯃꯣꯁꯃꯤ, ꯅꯪꯕꯨ ꯀꯝꯗꯧꯔꯤꯒꯦ?" "ꯚꯩꯌꯥ, ꯑꯩ ꯅꯨꯡꯉꯥꯏꯔꯤꯌꯦ꯫" "ꯀꯩꯅꯣ, ꯅꯪꯅ ꯅꯪꯒꯤ ꯑꯣꯔꯀꯨꯠ ꯑꯦꯀꯥꯎꯟꯗ ꯁꯇꯤꯁ ꯀꯧꯕ ꯅꯨꯄꯥ ꯑꯃꯒ ꯅꯪꯒꯤ ꯁ꯭ꯇꯦꯇꯁ ꯇꯧꯔꯤꯁꯤ ꯀꯔꯤꯅꯣ?" "ꯚꯩꯌꯥ, ꯃꯍꯥꯛ ꯁꯇꯤꯁ ꯀꯧꯕꯅꯤ꯫" "ꯀꯩꯅꯣ, ꯅꯪꯅ ꯑꯗꯣꯝꯗ ꯊꯋꯥꯏ ꯌꯥꯝꯅ ꯌꯥꯎꯔꯤꯁꯤ ꯃꯔꯝ ꯀꯔꯤꯒꯤꯅꯣ? ꯅꯪꯅ ꯃꯍꯥꯛ ꯆꯦꯝꯄꯤꯌꯟꯅꯤ, ꯑꯗꯨꯅꯤ ꯑꯗꯥꯅꯤ ꯀꯥꯏꯅ ꯁ꯭ꯇꯦꯇꯁꯇ ꯅꯪꯅ ꯐꯣꯡꯅ ꯏꯔꯤꯗꯨ ꯃꯔꯝ ꯀꯔꯤꯒꯤꯅꯣ? ꯀꯗꯥꯏꯗ ꯈꯪꯅꯕꯅꯣ ꯃꯥꯕꯣ? ꯅꯈꯣꯏꯒꯤ ꯑꯣꯐꯤꯁꯇ ꯊꯕꯛ ꯇꯧꯃꯤꯟꯅꯕ꯭ꯔꯥꯕ?" "ꯅꯠꯇꯦ ꯚꯩꯌꯥ, ꯑꯩꯈꯣꯏ ꯊꯕꯛ ꯇꯧꯃꯤꯟꯅꯕ ꯅꯠꯇꯦ꯫ ꯑꯩ ꯃꯨꯝꯕꯥꯏꯗꯒꯤ ꯀꯣꯆꯤꯟꯗ ꯇ꯭ꯔꯦꯟꯗ ꯇ꯭ꯔꯦꯅꯤꯡ ꯆꯠꯄꯗ ꯅꯣꯡꯃ ꯇ꯭ꯔꯦꯟꯗ ꯃꯍꯥꯛꯁꯤ ꯈꯪꯅꯔꯛꯈꯤꯕꯅꯤ ꯑꯃꯗꯤ ꯋꯥꯔꯤ ꯋꯥꯇꯥꯏ ꯁꯥꯟꯅꯗꯨꯅ ꯏꯕꯥꯅꯤ ꯈꯪꯅꯔꯛꯄꯗꯒꯤ ꯑꯗꯨꯝ ꯋꯥꯔꯤ ꯁꯨꯃꯥꯏꯅ ꯏꯟꯇꯔꯅꯦꯠꯇ ꯐꯥꯎꯅꯔꯛꯈꯤꯕꯅꯤ꯫ ꯃꯍꯥꯛ ꯌꯥꯝꯅ ꯐꯕ ꯃꯤꯅꯤ ꯚꯩꯌꯥ꯫" ꯑꯁꯨꯝꯅ ꯁꯇꯤꯁꯀꯤ ꯃꯇꯥꯡꯗ ꯋꯥꯔꯤ ꯁꯥꯟꯅꯈꯤ ꯍꯥꯏꯗꯨꯅ ꯄꯨꯂꯤꯁꯇ ꯔꯣꯅꯛꯅ ꯇꯝꯈꯤ꯫ "ꯁꯥꯔ, ꯑꯩꯁꯨ ꯌꯥꯝꯅ ꯋꯥꯖꯈꯤ꯫ ꯑꯩꯒꯤ ꯏꯆꯟ ꯑꯃꯅ ꯇ꯭ꯔꯦꯟꯗ ꯈꯪꯅꯕ ꯁꯛꯈꯪꯗꯕ ꯅꯨꯄꯥ ꯑꯃꯒ ꯅꯨꯡꯁꯤꯅꯩ ꯇꯥꯕꯗ ꯑꯩ ꯅꯨꯡꯉꯥꯏꯈꯤꯗꯦ꯫ ꯑꯩꯒꯤ ꯏꯆꯟꯅꯨꯄꯤꯅ ꯂꯥꯏꯔꯤꯛ ꯂꯥꯏꯁꯨ ꯇꯝꯃꯒ ꯑꯗꯨꯒꯨꯝꯕ ꯃꯊꯣꯡ ꯆꯥꯗꯕ ꯊꯕꯛ ꯑꯃꯗ ꯃꯍꯥꯛꯅ ꯏꯟꯇꯔꯦꯁ ꯇꯧꯔꯛꯀꯅꯤ ꯍꯥꯏꯕꯁꯦ ꯑꯩ ꯌꯥꯝ ꯅꯨꯡꯉꯥꯏꯈꯤꯗꯦ꯫ ꯃꯁꯤꯒꯤ ꯃꯇꯨꯡꯗ ꯑꯩ ꯃꯍꯥꯛ ꯑꯣꯟꯂꯥꯏꯟ ꯂꯩꯕ꯭ꯔꯥ ꯍꯥꯏꯅ ꯑꯩꯅ ꯌꯥꯝꯅ ꯁꯦꯟꯅꯈꯤ꯫ ꯃꯍꯥꯛ ꯃꯇꯝ ꯑꯌꯥꯝꯕꯗ ꯄꯨꯡ ꯈꯨꯗꯤꯡꯃꯛꯀꯤ ꯑꯣꯟꯂꯥꯏꯟ ꯂꯩꯈꯤ꯫ ꯑꯗꯨꯒ ꯃꯈꯣꯏꯅ ꯏꯟꯇꯔꯅꯦꯠꯇ ꯈꯪꯅꯕꯗꯒꯤ ꯃꯈꯣꯏꯅꯤꯁꯦ ꯑꯁꯨꯝ ꯅꯛꯁꯤꯟꯅꯈꯤꯕꯒꯤ ꯃꯑꯣꯡꯅꯤ꯫ ꯑꯃꯗꯤ ꯃꯈꯥ ꯇꯥꯅ ꯃꯈꯣꯏ ꯑꯅꯤꯒꯤ ꯃꯔꯤꯒꯤ ꯃꯇꯥꯡꯗ ꯄꯨꯂꯤꯁꯇ ꯇꯝꯈꯤ꯫ "ꯍꯦꯂꯣ, ꯃꯣꯁꯃꯤ, ꯑꯩ ꯅꯪꯒꯤ ꯅꯅꯥꯛꯇ ꯂꯥꯛꯄ ꯉꯝꯒꯅꯤ꯫ ꯑꯗꯣ ꯏꯕꯥꯅꯤ ꯁꯨꯝ ꯏꯟꯇꯔꯅꯦꯠꯇ ꯁꯨꯝ ꯐꯥꯎꯅꯕꯁꯦ ꯑꯩ ꯌꯥꯝ ꯋꯥꯔꯦ꯫ ꯑꯗꯣ ꯅꯪꯒꯤ ꯑꯦꯗ꯭ꯔꯦꯁꯇꯣ ꯑꯝꯇ ꯁꯦꯡꯅ ꯑꯝꯇ ꯑꯩꯉꯣꯟꯗ ꯍꯥꯏꯔꯛꯎꯅꯦ꯫" "ꯁꯇꯤꯁ, ꯀꯔꯤꯅꯣ? ꯑꯁꯦꯡꯕꯒꯤꯔꯣ? ꯅꯪ ꯂꯥꯛꯄꯕꯨ ꯉꯝꯒꯗ꯭ꯔꯅꯦ?" "ꯑꯣ ꯅꯣ, ꯃꯣꯁꯃꯤ, ꯐꯥꯒꯤ ꯇꯧꯒꯅꯨ꯫ ꯑꯩ ꯐ꯭ꯂꯥꯏꯠ ꯇꯤꯀꯦꯠ ꯀꯛꯀꯗꯧꯔꯕꯅꯦ꯫ ꯅꯪꯒꯤ ꯑꯦꯗ꯭ꯔꯦꯁꯇꯣ ꯌꯥꯝ ꯊꯨꯅ ꯍꯥꯏꯔꯛꯑꯣ꯫" ꯑꯁꯨꯝꯅ ꯑꯦꯗ꯭ꯔꯦꯁ ꯍꯥꯏꯈꯤ꯫ ꯁꯇꯤꯁꯀꯤ ꯋꯥꯐꯝ ꯑꯗꯨꯗ ꯃꯣꯁꯃꯤꯅ ꯏꯝꯄ꯭ꯔꯦꯁ ꯑꯣꯏꯈꯤ꯫ ꯃꯍꯥꯛꯄꯨ ꯅꯨꯡꯁꯤꯕꯒꯤꯗꯃꯛ ꯀꯣꯆꯤꯟꯗꯒꯤ ꯃꯨꯝꯕꯥꯏ ꯇꯥꯟꯅ ꯐ꯭ꯂꯥꯏꯠꯇ ꯂꯥꯛꯀꯅꯤ ꯍꯥꯏꯕ ꯋꯥꯐꯝ ꯑꯁꯤꯗ ꯃꯍꯥꯛ ꯌꯥꯝꯅ ꯊꯥꯖꯈꯤ ꯑꯃꯗꯤ ꯃꯍꯥꯛ ꯃꯨꯝꯕꯥꯏꯒꯤ ꯔꯦꯁꯇꯨꯔꯥ ꯑꯃꯗ ꯃꯍꯥꯛ ꯍꯥꯏꯅꯈꯤꯕ ꯄꯨꯡꯐꯝ ꯑꯗꯨꯗ ꯉꯥꯏꯗꯨꯅ ꯂꯩꯈꯤ꯫ ꯇꯁꯦꯡꯅꯃꯛꯀꯤ ꯃꯐꯝ ꯑꯗꯨꯗ ꯁꯇꯤꯁ ꯂꯥꯛꯈꯤ꯫ "ꯍꯥꯏ, ꯃꯣꯁꯃꯤ, ꯑꯩꯅ ꯍꯥꯏꯗ꯭ꯔꯣ? ꯑꯩꯅ ꯅꯉꯣꯟꯗ ꯂꯥꯛꯄ ꯉꯝꯅꯦꯅ ꯍꯥꯏꯗ꯭ꯔꯣ? ꯑꯣ ꯁꯇꯤꯁ, ꯃꯥꯏ ꯒꯣꯗ, ꯑꯩꯒꯤ ꯏꯅꯥꯛꯇ ꯂꯥꯛꯅꯅꯕꯒꯤꯗꯃꯛ ꯅꯪ ꯈꯨꯗꯛꯇ ꯐ꯭ꯂꯥꯏꯠꯀꯤ ꯇꯤꯀꯦꯠ ꯀꯛꯑꯒ ꯂꯥꯛꯏꯅꯤꯅꯦ꯫" "ꯃꯣꯁꯃꯤ, ꯑꯩ ꯃꯨꯝꯕꯥꯏꯗ ꯉꯔꯥꯡꯗꯒꯤ ꯂꯩ꯫ ꯑꯩ ꯀꯣꯆꯤꯟꯗꯒꯤ ꯂꯥꯛꯄ ꯅꯠꯇꯦ꯫ ꯑꯗꯨꯕꯨ ꯑꯩ ꯉꯁꯤ ꯆꯠꯀꯗꯕꯅꯤ꯫ ꯑꯩꯒꯤ ꯐ꯭ꯂꯥꯏꯠ ꯀꯦꯟꯁꯦꯜ ꯇꯧꯔꯒ ꯅꯪ ꯑꯃꯨꯛꯇꯪ ꯎꯅꯔꯝꯒꯦ ꯍꯥꯏꯅ ꯑꯩ ꯈꯟꯕꯗꯒꯤ ꯐ꯭ꯂꯥꯏꯠ ꯀꯦꯟꯁꯦꯜ ꯇꯧꯔꯒ ꯑꯩ ꯅꯪ ꯎꯅꯕ ꯂꯥꯛꯏꯅꯤ꯫ ꯑꯗꯨꯒ ꯃꯣꯁꯃꯤ, ꯑꯩ ꯋꯥꯐꯝ ꯑꯃꯗꯤ ꯅꯉꯣꯟꯗ ꯍꯥꯏꯒꯗꯕꯅꯤ꯫ ꯑꯗꯨꯕꯨ ꯑꯩ ꯋꯥꯐꯝꯁꯦ ꯍꯥꯏꯔꯔꯣꯏ꯫ ꯖꯁ ꯅꯪꯒꯤ ꯅꯈꯨꯠꯅ ꯑꯩꯒꯤ ꯈꯨꯠꯁꯤꯗ ꯄꯥꯏꯔꯒ ꯑꯃꯨꯛꯇꯪ ꯌꯦꯡꯕꯤꯌꯨ꯫ ꯑꯩꯒꯤ ꯊꯃꯣꯏꯗ ꯀꯔꯤ ꯍꯥꯏꯔꯤ ꯍꯥꯏꯕꯗꯣ ꯅꯪ ꯁꯣꯏꯗꯅ ꯈꯪꯒꯅꯤ꯫" ꯑꯁꯨꯝꯅ ꯃꯣꯁꯃꯤꯅ ꯁꯇꯤꯁꯀꯤ ꯃꯈꯨꯠꯇ ꯄꯥꯏꯈꯤꯔꯝꯃꯤ꯫ ꯃꯁꯤꯒꯤ ꯃꯇꯨꯡꯗꯒꯤ ꯃꯈꯣꯏ ꯑꯅꯤ ꯌꯥꯝꯅ ꯅꯛꯁꯤꯟꯅꯈꯤ꯫ ꯑꯗꯨꯕꯨ ꯑꯁꯨꯛ ꯅꯨꯡꯁꯤꯅꯔꯒ ꯀꯔꯤꯒꯤ ꯅꯨꯡꯁꯤꯕ ꯑꯃꯅ ꯅꯨꯡꯁꯤꯕꯤ ꯑꯃꯕꯨ ꯍꯥꯠꯂꯤꯕ? ꯄꯨꯂꯤꯁꯅ ꯄꯣꯁꯠꯃꯣꯔꯇꯦꯝꯒꯤ ꯔꯤꯄꯣꯔꯠꯀ ꯂꯣꯏꯅꯅ ꯄꯣꯁꯠꯃꯣꯔꯇꯦꯝ ꯇꯧꯔꯤꯕ ꯗꯣꯛꯇꯔ ꯑꯃꯗ ꯋꯥꯔꯤ ꯁꯥꯟꯅꯈꯤ꯫ "ꯏꯟꯁꯄꯦꯛꯇꯔ, ꯅꯣꯡꯃꯩꯁꯤ ꯌꯥꯝꯅ ꯅꯛꯄ ꯔꯦꯟꯖꯇꯒꯤ ꯀꯥꯞꯄꯅꯤ, ꯑꯗꯨꯒ ꯃꯔꯨꯁꯨ ꯑꯅꯤꯅꯤ꯫ ꯗꯣꯛꯇꯔ, ꯃꯁꯤꯕꯨ ꯀꯔꯝꯕ ꯅꯣꯡꯃꯩꯒꯤꯅꯣ ꯃꯔꯨꯁꯤꯕꯣ?" "ꯏꯟꯁꯄꯦꯛꯇꯔ, ꯃꯁꯤ 9 MM ꯄꯤꯁꯇꯣꯜꯒꯤꯅꯤ꯫" "ꯑꯣ, ꯑꯗꯨꯗꯤ ꯄꯨꯂꯤꯁ ꯅꯠꯇ꯭ꯔꯒ ꯃꯤꯂꯤꯇꯔꯤꯅ ꯄꯥꯏꯕ, ꯃꯈꯣꯏꯗ ꯏꯁꯨ ꯇꯧꯕ ꯅꯣꯡꯃꯩ?" ꯃꯁꯤꯒꯤ ꯃꯈꯥ ꯇꯥꯔꯛꯄꯗ ꯔꯣꯅꯛꯇ ꯁꯇꯤꯁ ꯀꯔꯝꯕ ꯃꯤꯅꯣ, ꯀꯔꯤ ꯊꯕꯛ ꯇꯧꯏ ꯍꯥꯏꯕ ꯋꯥꯐꯝ ꯍꯪꯈꯤ꯫ ꯅꯦꯚꯤ ꯑꯣꯏꯅ ꯊꯕꯛ ꯇꯧꯕꯅꯤ ꯍꯥꯏꯕ ꯋꯥꯐꯝ ꯑꯃꯈꯛ ꯍꯥꯏꯔꯛꯈꯤ꯫ ꯃꯁꯤꯒꯤ ꯃꯇꯨꯡꯗ ꯅꯦꯚꯤꯒꯤ ꯑꯣꯐꯤꯁꯔ ꯑꯃꯒ ꯄꯨꯂꯤꯁꯀ ꯎꯅꯔꯒ ꯁꯇꯤꯁ ꯇꯁꯦꯡꯅ ꯅꯦꯚꯤ ꯑꯣꯏꯕ꯭ꯔꯥ ꯍꯥꯏꯕꯁꯤ ꯊꯤꯈꯤꯔꯝꯃꯤ, ꯑꯗꯨꯕꯨ ꯃꯍꯥꯛ ꯅꯦꯚꯤꯅꯤ ꯅꯠꯇ꯭ꯔꯒ ꯅꯦꯚꯤ ꯅꯠꯇꯦ ꯍꯥꯏꯕꯁꯤ ꯍꯥꯏꯕ ꯉꯝꯂꯣꯏ ꯍꯥꯏꯔꯛꯈꯤ꯫ ꯑꯗꯨꯕꯨ ꯄꯨꯡ ꯈꯔ ꯂꯩꯔꯕꯗꯤ ꯁꯣꯏꯗꯅꯃꯛꯀꯤ ꯃꯍꯥꯛꯀꯤ ꯋꯥꯐꯝꯁꯤ ꯗꯤꯇꯦꯜꯁ ꯄꯤꯕ ꯉꯝꯒꯅꯤ ꯍꯥꯏꯅ ꯅꯦꯚꯤ ꯑꯣꯐꯤꯁꯔ ꯑꯗꯨꯅ ꯍꯥꯏꯔꯛꯈꯤ꯫ ꯃꯁꯤꯒꯤ ꯃꯇꯨꯡꯗ ꯔꯣꯅꯛꯅ ꯄꯨꯂꯤꯁꯇ ꯋꯥꯐꯝ ꯈꯔ ꯑꯃꯨꯛ ꯇꯝꯈꯤ꯫ ꯔꯣꯅꯛ ꯌꯥꯎꯅ ꯃꯣꯁꯃꯤ, ꯃꯃꯥ ꯑꯃꯗꯤ ꯏꯃꯨꯡ ꯃꯅꯨꯡꯅ ꯁꯇꯤꯁ ꯄꯥꯝꯗꯕꯒꯤ ꯋꯥ ꯀꯌꯥ ꯍꯥꯏꯈꯤ꯫ ꯃꯣꯁꯃꯤꯅ ꯃꯍꯥꯛ ꯀꯣꯜꯀꯇꯥꯗꯒꯤꯅꯤ, ꯑꯐꯕ ꯅꯨꯄꯥꯅꯤ ꯍꯥꯏꯕ ꯋꯥꯐꯝ ꯑꯁꯤ ꯑꯗꯨꯝ ꯍꯥꯏꯈꯤ꯫ ꯑꯗꯨꯕꯨ ꯃꯍꯥꯛꯀꯤ ꯏꯃꯨꯡ ꯃꯅꯨꯡꯅ ꯃꯍꯥꯛ ꯑꯐꯕ ꯅꯨꯄꯥ ꯑꯣꯏꯔꯕꯗꯤ ꯃꯈꯣꯏꯒꯤ ꯏꯃꯨꯡꯗ ꯄꯨꯔꯛꯎ ꯑꯃꯗꯤ ꯃꯍꯥꯛꯀ ꯋꯥꯔꯤ ꯋꯥꯇꯥꯏ ꯁꯥꯒꯦ, ꯃꯈꯣꯏꯒꯤ ꯏꯃꯨꯡꯗ ꯄꯨꯔꯛꯎ ꯍꯥꯏꯕ ꯋꯥꯐꯝ ꯑꯁꯤ ꯃꯣꯁꯃꯤꯗ ꯍꯥꯏꯈꯤ꯫ ꯃꯣꯁꯃꯤꯅ ꯋꯥꯐꯝ ꯑꯗꯨꯗ ꯍꯣꯏ ꯍꯥꯏꯗꯨꯅ ꯌꯥꯈꯤ꯫ ꯃꯣꯁꯃꯤꯅ ꯁꯇꯤꯁꯇ ꯋꯥꯐꯝ ꯑꯗꯨ ꯍꯥꯏꯈꯤ꯫ ꯃꯇꯝ ꯑꯗꯨꯗ ꯁꯇꯤꯁꯅ ꯃꯣꯁꯃꯤꯗ ꯍꯥꯏꯈꯤ, "ꯅꯈꯣꯏꯒꯤ ꯏꯃꯨꯡꯅ ꯑꯩꯕꯨ ꯆꯤꯡꯅꯕ ꯂꯩꯔꯤꯕ ꯃꯔꯝ ꯀꯔꯤꯒꯤꯅꯣ?" "ꯅꯠꯇꯦ, ꯅꯠꯇꯦ ꯁꯇꯤꯁ, ꯑꯩꯈꯣꯏꯒꯤ ꯁꯥꯒꯩꯒꯤ ꯑꯣꯏꯅ ꯅꯤꯉꯣꯜꯁꯦ ꯑꯩ ꯏꯊꯟꯗꯅꯤ꯫ ꯑꯗꯨꯅ ꯏꯃꯨꯡ ꯃꯅꯨꯡꯅ ꯋꯥꯖꯗꯨꯅ ꯇꯧꯔꯤꯅꯤ꯫ ꯑꯗꯨ ꯅꯉꯣꯟꯗ ꯀꯔꯤ ꯆꯤꯡꯅꯕ ꯂꯩꯒꯦ? ꯑꯁꯦꯡꯕꯗꯨ ꯂꯥꯛꯑꯒ ꯀꯣꯛ ꯍꯥꯏꯔꯒ ꯂꯣꯏꯔꯦ꯫ ꯑꯗꯨꯒ ꯃꯇꯝ ꯊꯥꯅꯔꯒ ꯏꯕꯥꯅꯤ ꯂꯨꯍꯣꯡꯉꯒ ꯂꯣꯏꯔꯦ꯫" ꯑꯗꯨꯕꯨ ꯁꯇꯤꯁꯅ ꯋꯥꯐꯝꯗꯨ ꯏꯌꯥ ꯌꯥꯔꯝꯗꯦ꯫ ꯀꯔꯤ ꯋꯥꯐꯝ ꯑꯃ ꯂꯣꯠꯂꯤꯕ? ꯑꯁꯦꯡꯕꯗꯨ ꯃꯣꯁꯃꯤꯒꯤ ꯏꯃꯨꯡꯗ ꯈꯪꯍꯟꯕ ꯄꯥꯝꯗ꯭ꯔꯤꯕꯅ ꯀꯔꯤꯒꯤ? ꯃꯣꯁꯃꯤꯅ ꯋꯥꯐꯝ ꯑꯁꯤꯗ ꯇꯥꯅ ꯇꯥꯅꯅ ꯃꯈꯣꯏꯒꯤ ꯏꯃꯨꯡꯒ ꯎꯅꯅꯅꯕꯒꯤꯗꯃꯛ ꯀꯌꯥꯔꯛ ꯍꯥꯏꯈꯤꯔꯝꯃꯤ꯫ ꯅꯣꯡꯃ ꯃꯣꯁꯃꯤꯗ ꯁꯛꯈꯪꯗꯕꯤ ꯅꯨꯄꯤ ꯑꯃꯈꯛꯀꯤ ꯀꯣꯜ ꯂꯥꯛꯈꯤ꯫ "ꯍꯦꯜꯂꯣ, ꯀꯅꯥ? ꯁꯤꯕꯨ ꯃꯣꯁꯃꯤꯔꯣ?" "ꯑꯧ, ꯃꯥꯅꯦ꯫ ꯑꯩ ꯃꯣꯁꯃꯤꯅꯦ꯫" "ꯑꯣ, ꯑꯩ ꯔꯤꯇꯨꯅꯦ꯫" "ꯔꯤꯇꯨ ꯍꯥꯏꯕꯗꯤ ꯀꯅꯥ?" "ꯑꯣ, ꯁꯇꯤꯁꯅ ꯋꯥ ꯑꯃꯇ ꯍꯥꯏꯗ꯭ꯔꯣ?" "ꯅꯠꯇꯦ, ꯅꯍꯥꯛ ꯀꯅꯥꯅꯣ? ꯁꯇꯤꯁꯅ ꯔꯤꯇꯨ ꯄꯟꯗꯦ꯫ ꯀꯅꯥꯅꯣ?" "ꯑꯣ, ꯁꯇꯤꯁꯇ ꯍꯪꯉꯣ꯫ ꯔꯤꯇꯨ ꯍꯥꯏꯔꯤꯁꯦ ꯃꯍꯥꯛꯀꯤ ꯅꯨꯄꯤꯅꯤ꯫ ꯑꯗꯨꯒ ꯅꯍꯥꯛꯅ ꯃꯍꯥꯛꯀꯤ ꯑꯔꯣꯟꯕ꯫ ꯋꯥꯐꯝꯁꯦ ꯍꯦꯟꯅ ꯈꯪꯅꯤꯡꯂꯗꯤ ꯁꯇꯤꯁꯇ ꯍꯪꯕꯅ ꯐꯔꯅꯤ꯫ ꯔꯤꯇꯨ ꯀꯅꯥꯅꯣ ꯍꯥꯏꯕꯁꯦ ꯃꯉꯣꯟꯗ ꯁꯦꯡꯅ ꯑꯃꯨꯛꯇ ꯍꯪꯕꯤꯌꯨ꯫" ꯑꯁꯨꯝꯅ ꯋꯥꯐꯝ ꯑꯁꯦ ꯍꯥꯏꯈꯤꯔꯝꯃꯤ꯫ ꯃꯁꯤꯒꯤ ꯃꯇꯨꯡꯗ ꯃꯣꯁꯃꯤ ꯊꯃꯣꯏ ꯀꯥꯏꯈꯤꯔꯝꯃꯤ꯫ ꯅꯣꯡꯃꯇ ꯋꯥꯐꯝ ꯑꯁꯤ ꯁꯇꯤꯁꯅ ꯍꯧꯗꯣꯛꯈꯤꯕ ꯂꯩꯇꯦ꯫ ꯀꯔꯤ ꯃꯔꯝꯒꯤꯗꯃꯛ ꯃꯉꯣꯟꯗ ꯃꯤꯅꯝꯂꯤꯕ? ꯅꯠꯇ꯭ꯔꯒ ꯋꯥꯐꯝ ꯑꯁꯤ ꯑꯆꯨꯝꯕ꯭ꯔꯥ ꯅꯠꯇ꯭ꯔꯒ ꯑꯔꯥꯟꯕ꯭ꯔꯥ? ꯋꯥꯐꯝ ꯑꯁꯤꯗ ꯃꯣꯁꯃꯤꯒꯤ ꯊꯃꯣꯏ ꯀꯥꯏꯈꯤꯔꯝꯃꯤ ꯑꯃꯗꯤ ꯃꯈꯣꯏ ꯎꯅꯈꯤ꯫ ꯁꯇꯤꯁꯅ ꯃꯃꯤꯡꯇꯒꯤ ꯂꯨꯍꯣꯡꯕꯅꯤ, ꯈꯥꯏꯅꯕꯒ ꯆꯞ ꯃꯥꯟꯅꯔꯕꯅꯤ ꯍꯥꯏꯕ ꯋꯥꯐꯝ ꯍꯥꯏꯈꯤ꯫ ꯃꯣꯁꯃꯤꯅ ꯍꯥꯟꯅ ꯍꯥꯏꯗ꯭ꯔꯤꯕ ꯀꯔꯤꯒꯤꯅꯣ ꯍꯥꯏꯕ ꯋꯥꯐꯝ ꯍꯥꯏꯈꯤ꯫ ꯅꯪꯅ ꯈꯪꯂꯒ ꯑꯩꯕꯨ ꯊꯥꯗꯣꯛꯄꯤꯔꯝꯒꯅꯤ ꯀꯤꯕꯗꯒꯤꯅꯤ ꯍꯥꯏꯕ ꯋꯥꯐꯝ ꯍꯥꯏꯈꯤ꯫ ꯅꯨꯡꯁꯤꯔꯨꯕ ꯊꯃꯣꯏ ꯑꯃꯅ ꯄꯥꯛ ꯍꯦꯛ ꯂꯥꯞꯊꯣꯛꯄ ꯉꯝꯗꯕꯗꯒꯤ ꯊꯧꯑꯣꯡ ꯑꯗꯨ ꯃꯣꯁꯃꯤꯗ ꯊꯣꯛꯈꯤ꯫ ꯑꯗꯨꯕꯨ ꯃꯣꯁꯃꯤ ꯋꯥꯅ ꯂꯩꯔꯝꯃꯤ꯫ ꯔꯣꯅꯛ ꯍꯥꯏꯔꯤꯕ ꯃꯕꯨꯡ ꯑꯁꯤꯅ ꯃꯌꯨꯝꯗ ꯂꯥꯛꯇꯨꯅ ꯃꯍꯥꯛꯄꯨ ꯊꯦꯝꯈꯤ꯫ "ꯃꯣꯁꯃꯤ, ꯑꯩꯅ ꯍꯥꯏꯕꯁꯤ ꯅꯪ ꯇꯧ꯫ ꯍꯧꯖꯤꯛ ꯑꯁꯦꯡꯕ ꯈꯪꯂꯕꯅꯤꯅ ꯅꯪ ꯀꯔꯤ ꯈꯜꯂꯤ? ꯁꯇꯤꯁ ꯅꯪꯒꯤ ꯄꯨꯟꯁꯤ ꯅꯠꯇꯦ꯫ ꯃꯗꯨꯅ ꯅꯪꯒꯤ ꯄꯨꯟꯁꯤꯗꯣ ꯑꯋꯥꯐꯝꯗ ꯇꯥꯒꯗꯧꯔꯤꯕꯅꯤ꯫ ꯅꯪꯉꯣꯟꯗ ꯊꯥꯖꯕ ꯊꯝꯃꯤ꯫ ꯅꯪ ꯃꯨꯟꯅ ꯈꯜꯂꯣ꯫ ꯑꯩꯗꯤ ꯍꯧꯔꯛꯄꯗꯒꯤ ꯅꯪꯉꯣꯟꯗ ꯑꯗꯨꯝ ꯍꯥꯏꯕꯅꯤ꯫ ꯑꯗꯨꯕꯨ ꯅꯪꯅ ꯋꯥꯐꯝꯁꯤ ꯏꯊꯥ ꯊꯥꯖꯗꯦ꯫ ꯅꯍꯩ ꯅꯁꯤꯡ ꯑꯗꯨ ꯌꯥꯝ ꯇꯝꯂꯒ ꯅꯪꯅ ꯅꯨꯄꯥ ꯑꯃꯕꯨ ꯇ꯭ꯔꯦꯟꯗ ꯍꯦꯛꯇ ꯈꯪꯅꯔꯒ ꯄꯨꯡ ꯈꯔ ꯈꯪꯅꯕ ꯑꯗꯨꯅ ꯅꯨꯄꯥ ꯑꯗꯨꯕꯨ ꯄꯨꯟꯁꯤꯒꯤ ꯈꯣꯡꯂꯣꯏ ꯑꯣꯏꯒꯅꯦꯅ ꯅꯪꯅ ꯂꯦꯞꯄꯤꯁꯤꯕꯨ? ꯃꯣꯁꯃꯤ, ꯅꯪ ꯃꯨꯟꯅ ꯈꯜꯂꯣ꯫ ꯑꯗꯨꯕꯨ ꯃꯣꯁꯃꯤꯅ ꯍꯥꯏꯔꯛꯈꯤ, "ꯚꯩꯌꯥ, ꯑꯩ ꯀꯔꯤ ꯇꯧꯒꯗꯕꯅꯣ ꯈꯪꯗ꯭ꯔꯦ꯫ ꯑꯩ ꯇꯧꯐꯝ ꯑꯃ ꯈꯪꯗ꯭ꯔꯦ꯫" ꯔꯣꯅꯛꯅ ꯍꯥꯏꯈꯤ, "ꯃꯣꯁꯃꯤ, just leave, forget, okay? ꯃꯥꯒ ꯑꯃꯨꯛ ꯍꯟꯅ ꯎꯅꯒꯅꯨ꯫ ꯅꯪꯅ ꯂꯥꯞꯊꯣꯛꯎ꯫ ꯅꯪ ꯑꯐꯕ ꯅꯨꯄꯤ ꯑꯃꯅꯤ꯫ ꯅꯪꯒꯤ ꯀꯦꯔꯤꯌꯔꯗꯣ ꯂꯣꯏꯅ ꯃꯥꯡꯂꯦ꯫ ꯃꯇꯝ ꯆꯞ ꯆꯥꯔꯕꯅꯤ꯫ ꯅꯪ ꯑꯩꯈꯣꯏꯅ ꯍꯥꯏꯕꯁꯦ ꯑꯃꯨꯛꯇ ꯏꯟꯗꯨꯅ ꯌꯦꯡꯉꯨ꯫" ꯃꯁꯤꯒꯤ ꯃꯇꯨꯡꯗ ꯄꯨꯂꯤꯁꯅ ꯒꯋꯥ ꯅꯦꯚꯤ ꯕꯦꯁꯇ ꯁꯇꯤꯁ ꯇꯁꯦꯡꯅ ꯊꯕꯛ ꯇꯧꯕ ꯃꯤ ꯑꯃꯅꯤ ꯍꯥꯏꯕꯁꯤ ꯅꯦꯚꯤꯒꯤ ꯑꯣꯐꯤꯁꯥꯔ ꯑꯃꯅ ꯄꯥꯎ ꯄꯤꯔꯛꯄꯗꯒꯤ ꯈꯪꯈꯤ꯫ ꯃꯨꯝꯕꯥꯏ ꯄꯨꯂꯤꯁꯅ ꯁꯇꯤꯁꯄꯨ ꯀꯁꯇꯗꯤꯗ ꯊꯝꯅꯅꯕꯒꯤꯗꯃꯛ ꯑꯌꯥꯕ ꯅꯤꯈꯤꯔꯝꯃꯤ ꯑꯃꯗꯤ ꯅꯦꯚꯤꯒꯤ ꯀꯥꯡꯕꯨ ꯑꯗꯨꯅ ꯃꯨꯝꯕꯥꯏ ꯄꯨꯂꯤꯁꯇ ꯃꯍꯥꯛꯄꯨ ꯁꯤꯟꯅꯔꯛꯈꯤꯔꯝꯃꯤ꯫ ꯃꯇꯝ ꯑꯗꯨꯗ ꯄꯨꯂꯤꯁꯅ ꯀꯁꯇꯗꯤꯗ ꯋꯥ ꯍꯪꯈꯤ, "ꯀꯔꯤꯒꯤꯅꯣ ꯅꯪꯅ ꯅꯨꯄꯤ ꯃꯆꯥ ꯑꯃꯕꯨ ꯅꯝꯊꯥꯛ ꯇꯧꯗꯨꯅ ꯅꯨꯡꯁꯤꯅꯔꯒ ꯍꯥꯠꯂꯤꯕꯗꯤ ꯀꯔꯤꯒꯤꯅꯣ?" "ꯁꯥꯔ, ꯑꯩ ꯃꯣꯁꯃꯤ ꯌꯥꯝꯅ ꯅꯨꯡꯁꯤ꯫ ꯑꯩ ꯃꯥꯒ ꯎꯅꯒꯦ꯫ ꯑꯗꯨꯕꯨ ꯃꯥꯅ ꯂꯥꯞꯊꯣꯛꯅꯔꯁꯤ꯫ ꯃꯍꯥꯛꯀꯤ ꯏꯃꯨꯡ ꯃꯅꯨꯡꯅ ꯁꯤꯟꯕ ꯁꯤꯚꯝ ꯀꯧꯕ ꯅꯨꯄꯥ ꯑꯃꯒ ꯃꯍꯥꯛ ꯂꯨꯍꯣꯡꯒꯅꯤ ꯍꯥꯏꯔꯛꯈꯤ꯫ ꯑꯗꯨꯕꯨ ꯑꯩꯅ ꯌꯥꯈꯤꯗꯦ꯫ ꯃꯍꯥꯛꯅ ꯀꯔꯤꯒꯤ ꯅꯨꯄꯤ ꯊꯤꯔꯒ ꯂꯣꯠꯂꯤꯕꯅꯣ ꯍꯥꯏꯕ ꯋꯥꯐꯝ ꯑꯁꯤ ꯍꯟꯖꯤꯟ ꯍꯟꯖꯤꯟ ꯍꯥꯏꯈꯤ꯫ ꯃꯇꯝ ꯑꯗꯨꯗ ꯑꯩꯕꯨ ꯊꯥꯗꯣꯛꯄꯤꯈꯤꯅꯨ, ꯑꯩꯅ ꯃꯥꯕꯨ ꯀꯥꯎꯕ ꯉꯝꯂꯣꯏ ꯍꯥꯏꯈꯤ꯫ ꯑꯗꯨꯕꯨ ꯃꯍꯥꯛꯅ ꯑꯩꯒꯤ ꯅꯝꯊꯥꯛ ꯑꯁꯤꯁꯨ ꯃꯍꯥꯛꯅ ꯄꯨꯟꯁꯤꯒꯤ ꯀꯥꯎꯔꯣꯏ ꯍꯥꯏꯔꯒ ꯃꯐꯝ ꯑꯗꯨꯗꯒꯤ ꯆꯠꯈꯤ꯫ ꯃꯗꯨꯗꯒꯤ ꯑꯩ ꯅꯨꯃꯤꯠ ꯑꯗꯨ ꯇꯨꯝꯕ ꯆꯥꯕ ꯆꯪꯈꯤꯗꯦ꯫ ꯃꯍꯥꯛꯀꯤ ꯋꯥꯈꯜꯗ ꯑꯩ ꯑꯗꯨꯛꯀꯤ ꯃꯇꯤꯛ ꯋꯥꯅ ꯂꯩꯈꯤ꯫ ꯃꯊꯪꯒꯤ ꯅꯨꯃꯤꯠꯇ ꯑꯩꯅ ꯑꯔꯣꯏꯕ ꯑꯣꯏꯅ ꯃꯉꯣꯟꯗ ꯎꯅꯅꯕꯒꯤꯗꯃꯛ ꯍꯥꯏꯖꯈꯤ꯫ ꯃꯍꯥꯛꯅ ꯌꯥꯈꯤꯗꯦ꯫ ꯑꯗꯨꯕꯨ ꯑꯩꯅ ꯍꯥꯏꯖꯃꯟꯕꯗꯒꯤ ꯃꯍꯥꯛ ꯂꯥꯛꯈꯤ꯫ ꯍꯣꯇꯦꯜ ꯑꯃꯗ ꯏꯕꯥꯅꯤ ꯎꯅꯈꯤ꯫ ꯍꯣꯇꯦꯜ ꯑꯗꯨꯗꯁꯨ ꯑꯩꯅ ꯃꯉꯣꯟꯗ ꯌꯥꯝꯅ ꯊꯦꯝꯈꯤ꯫ ꯑꯗꯨꯕꯨ ꯑꯩꯒꯤ ꯍꯥꯟꯅꯒꯤ ꯂꯨꯍꯣꯡꯕꯒꯤ ꯋꯥꯐꯝ ꯑꯗꯨ ꯃꯍꯥꯛꯅ ꯑꯗꯨꯃꯛ ꯋꯥꯐꯝ ꯑꯁꯤꯗ ꯍꯥꯏꯗꯨꯅ ꯂꯩꯈꯤ꯫ ꯑꯩꯅ ꯃꯉꯣꯟꯗ ꯐꯅ ꯊꯦꯝꯈꯤ, ꯑꯗꯨꯕꯨ ꯄꯨꯝꯅꯃꯛ ꯑꯔꯦꯝꯕ ꯇꯥꯈꯤ꯫ ꯃꯃꯩꯊꯪꯗ ꯃꯍꯥꯛꯅ ꯑꯩꯒ ꯃꯈꯥ ꯇꯥꯅ ꯃꯔꯤ ꯂꯩꯅꯕ ꯄꯥꯝꯗ꯭ꯔꯦ ꯍꯥꯏꯕ ꯋꯥꯐꯝ ꯑꯗꯨꯃꯛ ꯍꯥꯏꯈꯤ꯫ ꯊꯦꯝꯕ ꯌꯥꯕ ꯊꯦꯝꯕꯗ ꯋꯥꯐꯝ ꯑꯗꯨ ꯌꯥꯔꯛꯇ꯭ꯔꯕꯗꯒꯤ ꯑꯩꯅ, "ꯐꯔꯦ, ꯉꯁꯤ ꯎꯅꯔꯤꯕꯁꯤꯅ ꯑꯔꯣꯏꯕ ꯑꯣꯏꯔꯁꯤ꯫ ꯉꯁꯤꯇꯪꯗꯤ ꯑꯩꯍꯥꯛꯀꯤ ꯑꯣꯏꯖꯒꯦ꯫ ꯑꯩꯒꯤ ꯅꯤꯡꯕꯁꯤ ꯊꯨꯡꯍꯟꯕꯤꯌꯨ꯫ ꯃꯁꯤꯗꯒꯤ ꯅꯪꯒꯤ ꯑꯄꯥꯝꯕꯗꯨ ꯅꯪ ꯑꯗꯨꯝ ꯆꯠꯈ꯭ꯔꯣ꯫" ꯋꯥꯐꯝ ꯑꯁꯤ ꯍꯥꯏꯕ ꯃꯇꯝꯗ ꯃꯍꯥꯛꯅ ꯌꯥꯔꯛꯈꯤ ꯑꯃꯗꯤ ꯑꯔꯣꯏꯕ ꯑꯣꯏꯅ ꯑꯩꯅ ꯃꯥꯒꯤ ꯃꯐꯝꯗ ꯅꯨꯡꯁꯤꯕ ꯅꯤꯈꯤ꯫ ꯃꯍꯥꯛꯅꯁꯨ ꯑꯩꯉꯣꯟꯗ ꯄꯤꯕꯤꯈꯤ꯫ ꯃꯁꯤꯒꯤ ꯃꯇꯨꯡꯗ ꯑꯌꯨꯛ ꯑꯉꯟꯕꯗ ꯑꯩꯅ ꯍꯧꯒꯠꯈꯤ ꯑꯃꯗꯤ ꯑꯩꯅ ꯄꯨꯔꯛꯄ ꯑꯩꯒꯤ ꯅꯣꯡꯃꯩ ꯄꯤꯁꯇꯣꯜ ꯑꯗꯨꯅ ꯃꯍꯥꯛꯀꯤ ꯃꯔꯥꯏꯕꯛꯇ ꯇꯝꯈꯤ꯫ ꯇꯁꯦꯡꯕꯗꯤ ꯑꯩꯅ ꯃꯍꯥꯛꯄꯨ ꯍꯥꯠꯂꯒ ꯑꯩ ꯏꯁꯥ ꯏꯊꯟꯇ ꯀꯥꯞꯁꯤꯟꯖꯗꯨꯅ ꯁꯤꯒꯦ ꯍꯥꯏꯕ ꯋꯥꯐꯝ ꯑꯩꯅ ꯈꯟꯈꯤ꯫ ꯑꯗꯨꯕꯨ ꯅꯨꯡꯁꯤꯕ ꯃꯍꯥꯛꯀꯤ ꯃꯥꯏꯊꯣꯡ, ꯃꯍꯥꯛꯀꯤ ꯃꯔꯥꯏꯕꯛꯇ ꯑꯩꯅ ꯅꯣꯡꯃꯩꯅ ꯀꯥꯞꯇꯨꯅ ꯍꯥꯠꯈꯤ ꯑꯃꯗꯤ ꯃꯣꯟ ꯑꯗꯨꯅ ꯃꯃꯥꯏꯗ ꯅꯝꯁꯤꯟꯗꯨꯅ ꯃꯣꯟ ꯑꯗꯨꯒꯤ ꯃꯊꯛꯇ ꯅꯣꯡꯃꯩ ꯃꯔꯨ ꯑꯃꯒ ꯉꯛꯁꯝꯗ ꯀꯥꯞꯈꯤ꯫ ꯃꯍꯥꯛ ꯁꯤꯈꯤ꯫ ꯁꯥꯔ, ꯃꯧꯁꯃꯤ ꯑꯩꯒꯤ ꯅꯨꯡꯁꯤꯕ꯫ ꯑꯩꯒꯤ ꯍꯥꯟꯅꯒꯤ ꯋꯥꯔꯤ ꯀꯌꯥ ꯂꯩꯔꯕꯁꯨ ꯑꯩꯅ ꯃꯍꯥꯛꯄꯨꯗꯤ ꯊꯥꯗꯣꯛꯄ ꯄꯥꯝꯗꯦ꯫ ꯑꯩꯒꯤ ꯑꯣꯏꯕ ꯐꯪꯂꯔꯣꯏꯗꯧꯕ ꯃꯍꯥꯛꯄꯨꯗꯤ ꯃꯤꯒꯤ ꯃꯁꯥꯏꯒꯣꯟꯗ ꯃꯍꯥꯛꯅ ꯅꯣꯛꯅ ꯈꯦꯅ ꯂꯩꯕꯗꯨꯗꯤ ꯑꯩ ꯄꯨꯟꯁꯤꯒꯤ ꯌꯦꯡꯕ ꯉꯝꯂꯣꯏ꯫ ꯋꯥꯈꯜ ꯑꯁꯦ ꯑꯩꯅ ꯀꯌꯥꯔꯛ ꯈꯟꯕꯗꯒꯤ ꯑꯩꯅ ꯃꯍꯥꯛꯄꯨ ꯑꯩꯒꯤ ꯑꯣꯏꯕ ꯐꯪꯗ꯭ꯔꯕꯗꯤ ꯃꯤꯒꯤꯁꯨ ꯑꯣꯏꯕ ꯌꯥꯔꯣꯏ ꯍꯥꯏꯗꯨꯅ ꯑꯩꯅ ꯍꯥꯠꯄꯅꯤ, ꯁꯥꯔ꯫ ꯑꯣ, ꯅꯨꯄꯤ ꯃꯆꯥ ꯑꯃꯕꯨ ꯅꯪꯅ ꯅꯝꯊꯥꯛ ꯇꯧꯔꯒ ꯅꯪꯒꯤ ꯈꯨꯗꯨꯝ ꯆꯟꯕ ꯐꯪꯅꯅꯕꯒꯤꯗꯃꯛ ꯍꯣꯠꯅꯕꯗ ꯅꯨꯄꯤ ꯃꯆꯥ ꯑꯗꯨꯅ ꯑꯁꯦꯡꯕ ꯈꯪꯂꯛꯄꯗꯒꯤ ꯅꯨꯄꯤ ꯃꯆꯥ ꯑꯗꯨꯅ ꯑꯁꯦꯡꯕ ꯂꯝꯕꯤ ꯑꯃꯗ ꯆꯠꯅꯕ ꯍꯣꯠꯅꯔꯛꯄ ꯃꯤꯀꯨꯞ ꯑꯗꯨꯗ ꯍꯔꯥꯎ ꯍꯔꯥꯎ ꯅꯪꯅ ꯌꯥꯕꯒꯤ ꯃꯍꯨꯠꯇ ꯅꯪꯅ ꯃꯍꯥꯛꯀꯤ ꯄꯨꯟꯁꯤꯕꯨ ꯂꯣꯏꯁꯤꯜꯂꯝꯃꯤ꯫ ꯅꯪꯅ ꯇꯧꯔꯨꯕ ꯅꯔꯥꯜ ꯑꯗꯨꯅ ꯃꯈꯥ ꯇꯥꯕ ꯅꯪꯒꯤ ꯄꯨꯟꯁꯤ ꯀꯔꯤ ꯑꯣꯏꯒꯅꯤ? ꯅꯄꯨꯟꯁꯤ ꯆꯨꯞꯄ ꯅꯪ ꯖꯦꯜꯗ ꯂꯩꯕ ꯇꯥꯕꯅꯤꯅꯦ꯫ ꯑꯁꯨꯝꯅ ꯊꯕꯛꯇꯒꯤ ꯁꯇꯤꯁ ꯊꯥꯗꯠꯈꯤ ꯑꯃꯗꯤ ꯖꯦꯜꯗ ꯉꯁꯤꯁꯨ ꯂꯩꯔꯤ꯫ ꯑꯔꯣꯏꯕ ꯔꯥꯏꯗꯤ ꯀꯣꯔꯠꯅ ꯂꯥꯎꯊꯣꯛꯇ꯭ꯔꯤ꯫ ꯃꯁꯤꯅ ꯏꯟꯗꯤꯌꯥꯒꯤ ꯂꯣ ꯑꯁꯤꯒꯤ ꯃꯄꯥꯡꯒꯜ ꯑꯗꯨꯅꯅꯤ꯫ ꯑꯁꯤꯒꯨꯝꯕ ꯂꯣꯏꯁꯤꯟꯗꯕ ꯀꯦꯁ ꯀꯌꯥꯃꯔꯨꯝ ꯉꯁꯤꯁꯨ ꯂꯩꯕꯥꯛ ꯑꯁꯤꯗ ꯂꯩꯔꯤ꯫ ꯂꯤꯖꯕꯅꯤ, ꯊꯧꯗꯣꯛ ꯑꯃꯈꯛ ꯇꯝꯖꯕꯅꯤ꯫ ꯑꯩꯈꯣꯏꯒꯤ ꯊꯧꯗꯣꯛ ꯑꯣꯏꯗ꯭ꯔꯕꯁꯨ, ꯃꯤꯒꯤ ꯊꯧꯗꯣꯛ ꯑꯣꯏꯔꯕꯁꯨ, ꯃꯤꯒꯤ ꯊꯧꯗꯣꯛꯇ ꯏꯟꯇꯔꯦꯁ ꯂꯧꯕꯒꯤ ꯋꯥꯐꯝ ꯅꯠꯇꯦ꯫ ꯊꯧꯗꯣꯛꯁꯤꯡ ꯑꯁꯤꯗꯒꯤ ꯇꯝꯁꯤꯟꯕꯤꯕ ꯌꯥꯕ ꯇꯝꯁꯤꯟꯕꯤꯌꯨ꯫ ꯃꯤꯀꯨꯞ ꯅꯥꯍꯨꯝ ꯁꯤꯡꯅ ꯂꯩꯕꯤꯌꯨ꯫ ꯑꯩꯈꯣꯏꯒꯤ ꯄꯥꯟꯗꯝꯗꯤ ꯑꯗꯣꯝꯅ ꯁꯣꯏꯗꯕ ꯑꯗꯨꯅꯤ꯫ ꯃꯊꯪꯗ ꯀꯦꯁ ꯑꯃ ꯄꯨꯗꯨꯅ ꯂꯥꯛꯆꯒꯦ꯫ ꯉꯁꯤꯒꯤꯗꯃꯛꯇꯗꯤ ꯇꯥꯕꯤꯔꯤꯕꯁꯤꯡꯕꯨ ꯖꯦꯝꯁ ꯁꯒꯨꯜꯖꯝꯅ ꯑꯃꯨꯛꯀ ꯍꯟꯅ ꯈꯨꯔꯨꯝꯖꯔꯤ꯫